ꯉꯁꯤ ꯑꯩꯅ ꯃꯤꯌꯥꯝꯒꯤ ꯃꯐꯝꯗ ꯂꯤꯖꯒꯗꯧꯔꯤꯕ ꯋꯥꯔꯤ ꯑꯁꯤ ꯅꯨꯄꯥ ꯃꯆꯥ ꯑꯃꯒꯤ ꯄꯨꯟꯁꯤꯒꯤ ꯋꯥꯔꯤꯅꯤ. ꯅꯨꯄꯥ ꯃꯆꯥ ꯑꯁꯤ ꯌꯥꯝꯅ ꯄꯤꯛꯂꯤꯉꯩꯗꯒꯤ ꯍꯧꯅ ꯄꯨꯟꯁꯤꯗ ꯃꯥꯏ ꯄꯥꯛꯄ ꯑꯆꯧꯕ ꯃꯤ ꯑꯃ ꯑꯣꯏꯗꯕ ꯌꯥꯗꯦ ꯈꯟꯗꯨꯅ ꯂꯥꯛꯈꯤꯕ ꯅꯨꯄꯥ ꯃꯆꯥꯅꯤ. ꯉꯁꯤꯃꯛꯅ ꯃꯍꯥꯛ ꯄꯤꯛꯂꯤꯉꯩꯗꯒꯤ ꯍꯧꯅ ꯍꯣꯠꯅꯕ ꯌꯥꯝꯅ ꯀꯟꯈꯤ. ꯃꯇꯝꯒꯤ ꯃꯇꯨꯡ ꯏꯟꯅ ꯃꯄꯨꯡ ꯃꯔꯩ ꯑꯁꯨꯝ ꯐꯥꯔꯛꯇꯨꯅ ꯃꯍꯥꯛꯀꯤ ꯃꯪꯂꯥꯟ ꯑꯗꯨ ꯃꯪꯐꯥꯡ ꯃꯥꯡꯈꯤ. ꯍꯧꯔꯛꯄꯗ ꯑꯄꯤꯛꯄ ꯀꯝꯄꯅꯤ ꯑꯃ ꯂꯤꯡꯈꯠꯄ ꯉꯝꯈꯤ. ꯃꯗꯨꯒꯤ ꯃꯇꯨꯡꯗꯒꯤꯗꯤ ꯑꯁꯨꯝ ꯃꯥꯏ ꯄꯥꯛꯂꯛꯄꯅ ꯑꯆꯧꯕ ꯀꯝꯄꯅꯤ ꯑꯃ ꯂꯤꯡꯈꯠꯈꯤ. ꯑꯆꯧꯕ ꯀꯝꯄꯅꯤ ꯑꯗꯨꯁꯨ ꯑꯁꯨꯝ ꯃꯊꯪ ꯃꯥꯏ ꯄꯥꯛꯂꯛꯄꯗꯒꯤ ꯂꯩꯕꯥꯛ ꯑꯗꯨꯒꯤ ꯄꯩꯁꯥ ꯄꯥꯏꯕ ꯅꯨꯄꯥ ꯑꯃ ꯑꯣꯏꯕ ꯉꯝꯂꯛꯈꯤ. ꯍꯥꯏꯅꯕ ꯂꯩ, ꯃꯤꯑꯣꯏꯕꯒꯤ ꯄꯨꯟꯁꯤ ꯑꯋꯥꯕꯒꯤ ꯃꯇꯨꯡꯗ ꯅꯨꯡꯉꯥꯏꯕ, ꯅꯨꯡꯉꯥꯏꯕꯒꯤ ꯃꯇꯨꯡꯗ ꯑꯋꯥꯕ ꯃꯁꯤꯃꯛ ꯃꯉꯣꯟꯗ ꯊꯣꯛꯂꯔꯤ. ꯃꯇꯝ ꯈꯔꯒꯤ ꯃꯇꯨꯡꯗ ꯃꯍꯥꯛꯀꯤ ꯀꯝꯄꯅꯤ ꯑꯗꯨ ꯑꯁꯨꯝ ꯃꯔꯥꯏ ꯆꯥꯏꯊꯔꯛꯈꯤ. ꯃꯍꯥꯛꯅ ꯀꯝꯄꯅꯤ ꯑꯗꯨꯕꯨ ꯍꯤꯡꯅꯅꯕ ꯑꯃꯨꯛ ꯍꯟꯅ ꯍꯥꯟꯅꯒꯤ ꯐꯤꯕꯝꯗ ꯍꯟꯖꯤꯜꯂꯛꯅꯕ ꯍꯣꯠꯅꯕꯗ ꯃꯤꯉꯣꯟꯗꯒꯤ ꯄꯩꯁా ꯀꯌꯥ ꯑꯃ ꯄꯨꯈꯤ. ꯃꯗꯨ ꯐꯥꯎꯕꯗ ꯀꯝꯄꯅꯤ ꯑꯗꯨ ꯑꯁꯨꯝ ꯃꯔꯥꯏ ꯆꯥꯏꯊꯔꯛꯈꯤꯕꯅ ꯊꯣꯡ ꯂꯣꯟꯕ ꯇꯥꯈꯤ. ꯃꯍꯥꯛ ꯀꯝꯄꯅꯤ ꯑꯗꯨ ꯊꯣꯡ ꯂꯣꯟꯗꯨꯅ ꯃꯌꯨꯝꯗ ꯇꯨꯃꯤꯟꯅ ꯂꯩꯈꯤ. ꯑꯗꯨꯕꯨ ꯃꯤꯉꯣꯟꯗꯒꯤ ꯄꯨꯔꯤꯕ ꯄꯩꯁꯥ ꯃꯌꯥꯝ ꯑꯗꯨꯗꯤ ꯃꯌꯨꯝꯗ ꯅꯣꯡꯃꯒꯤ ꯊꯧꯕ ꯂꯥꯛꯄ ꯂꯦꯞꯄ ꯀꯧꯕ ꯂꯩꯈꯤꯗꯦ. ꯃꯁꯤꯃꯛꯅꯤ ꯏꯃꯨꯡ ꯃꯅꯨꯡ ꯃꯍꯤ ꯂꯥꯡꯕ, ꯁꯥꯎꯅꯕ, ꯅꯨꯡꯉꯥꯏꯇꯕ ꯍꯥꯏꯕꯗꯨ ꯑꯣꯏꯈꯤ. ꯃꯍꯥꯛ ꯃꯇꯧ ꯑꯁꯨꯝꯅ ꯈꯪꯍꯧꯗꯅ ꯈꯪꯑꯣꯟ ꯑꯣꯜꯂꯛꯄ ꯑꯁꯤꯗ ꯇꯧꯐꯝ ꯆꯥꯐꯝ ꯈꯪꯗꯕꯅ ꯃꯌꯨꯝꯗ ꯇꯨꯃꯤꯟꯅ ꯂꯩꯈꯤꯕꯅ ꯃꯍꯥꯛꯁꯤ ꯂꯥꯁꯇꯗꯤ ꯗꯤꯄ꯭ꯔꯦꯁꯟ ꯍꯥꯏꯕꯗꯣ ꯑꯣꯏꯈ꯭ꯔꯦ. ꯃꯍꯥꯛ ꯃꯊꯟꯇ ꯈꯜꯂꯛꯈꯤ, ꯄꯨꯝꯅꯃꯛ ꯑꯁꯦ ꯑꯩꯍꯥꯛ ꯂꯩꯔꯨꯕꯗꯒꯤꯅꯤ. ꯑꯩꯁꯤꯅ ꯃꯔꯝ ꯑꯣꯏꯕꯗꯒꯤ ꯉꯁꯤ ꯑꯁꯨꯛ ꯋꯥꯔꯤꯕ, ꯏꯃꯨꯡ ꯃꯅꯨꯡ ꯃꯍꯤ ꯂꯥꯡꯅꯔꯤꯕ ꯄꯨꯝꯅꯃꯛꯁꯦ. ꯃꯁꯤꯃꯛ ꯑꯁꯤ ꯀꯣꯛꯅꯅꯕ ꯍꯥꯏꯕꯗꯤ ꯑꯇꯩ ꯎꯄꯥꯏ ꯑꯃꯠꯇ ꯂꯩꯇꯦ. ꯃꯍꯥꯛ ꯃꯊꯟꯇ ꯃꯥꯡꯍꯟꯖꯈꯤꯕ ꯅꯠꯇꯅ ꯃꯁꯤ ꯈꯜꯂꯛꯂꯦ ꯃꯍꯥꯛꯅ, ꯑꯩ ꯁꯤꯔꯒꯦ ꯍꯥꯏꯗꯨꯅ. ꯑꯁꯨꯝꯅ ꯈꯜꯂꯒ ꯃꯍꯥꯛꯁꯦ ꯂꯥꯞꯅ ꯂꯩꯕ ꯄꯥꯛ ꯑꯃꯒꯤ ꯀꯥꯆꯤꯟ ꯑꯃꯗ ꯂꯥꯛꯇꯨꯅ ꯇꯨꯃꯤꯟꯅ ꯐꯝꯗꯨꯅ ꯀꯞꯇꯨꯅ ꯂꯩꯈꯤ. ꯑꯁꯨꯝꯅ ꯀꯞꯂꯤꯉꯩꯗ ꯈꯪꯍꯧꯗꯅ ꯑꯍꯜ ꯑꯃ ꯃꯥꯒꯤ ꯃꯅꯥꯛꯇ ꯂꯥꯛꯂꯗꯨꯅ ꯍꯪꯂꯛꯈꯤ, ꯏꯕꯨꯡꯉꯣ, ꯅꯪ ꯀꯔꯤ ꯑꯋꯥꯕ ꯂꯩꯔꯦ? ꯅꯪꯕꯨ ꯃꯐꯝ ꯑꯁꯤꯗ ꯅꯇꯣꯝꯇ ꯐꯝꯂꯤꯁꯤꯕꯨ ꯍꯥꯏꯗꯨꯅ. ꯅꯨꯄꯥ ꯑꯗꯨꯅ ꯃꯗꯨꯗ ꯈꯨꯝꯂꯛꯈꯤ, ꯑꯩ ꯀꯔꯤꯃꯠꯇ ꯑꯋꯥꯕ ꯂꯩꯇꯦ. ꯃꯇꯝ ꯃꯥꯡꯍꯟꯕꯤꯔꯅꯨ, ꯑꯍꯜ ꯑꯃ ꯆꯠꯈ꯭ꯔꯣ. ꯃꯗꯨꯒꯤ ꯃꯈꯥ ꯇꯥꯔꯛꯄꯅ ꯑꯍꯜ ꯑꯗꯨꯅ, ꯑꯋꯥꯕ ꯍꯥꯏꯕꯁꯦ ꯃꯤꯉꯣꯟꯗ ꯈꯤꯇꯪ ꯁꯤꯌꯔ ꯇꯧꯔꯒ ꯄꯣꯛꯄꯅꯤ. ꯍꯥꯏꯌꯨ ꯑꯃꯨꯛꯇꯪꯗꯤ ꯅꯪ ꯀꯔꯤ ꯅꯨꯡꯉꯥꯏꯇꯕ ꯂꯩ? ꯃꯗꯨꯗ ꯅꯨꯄꯥ ꯑꯗꯨꯅ ꯁꯥꯎꯅ ꯈꯨꯝꯂꯛꯈꯤ, ꯑꯩꯒꯤ ꯑꯋꯥꯕ ꯑꯃꯠꯇ ꯂꯩꯇꯦ. ꯅꯪ ꯑꯩꯒꯤ ꯑꯋꯥꯕ ꯀꯣꯛꯍꯟꯒꯦ ꯍꯥꯏꯔꯕꯗꯤ ꯂꯨꯄꯥ ꯂꯥꯈ 10 ꯄꯤꯕ ꯉꯝꯒꯗ꯭ꯔꯥ ꯍꯥꯏꯗꯨꯅ. ꯃꯗꯨꯗꯒꯤ ꯑꯍꯜ ꯑꯗꯨꯅ ꯅꯣꯛꯐꯦꯠ ꯇꯧꯔꯒ ꯃꯥꯒꯤ ꯐꯨꯔꯤꯈꯥꯎꯗꯒꯤ ꯆꯦꯛ ꯃꯅꯥꯗ ꯂꯨꯄꯥ ꯂꯥꯈ 10ꯒꯤ ꯁꯥꯏꯟ ꯇꯧꯗꯨꯅ ꯄꯤꯔꯝꯈꯤ. ꯃꯗꯨꯗ ꯅꯨꯄꯥ ꯑꯗꯨꯅ ꯉꯛꯂꯗꯨꯅ, ꯑꯍꯜ ꯅꯪꯕꯨ ꯀꯅꯥꯅꯣ? ꯑꯍꯜꯅ ꯈꯨꯝꯂꯛꯈꯤ, ꯑꯩꯍꯥꯛ ꯂꯩꯕꯥꯛ ꯑꯁꯤꯒꯤ ꯈ꯭ꯋꯥꯏꯗꯒꯤ ꯁꯦꯟꯖꯥꯎ ꯄꯥꯏꯕ ꯅꯨꯄꯥ ꯑꯗꯨ ꯑꯩꯍꯥꯛꯅꯤ. ꯑꯁꯨꯝꯅ ꯉꯥꯏꯍꯥꯛ ꯃꯕꯥꯅꯤ ꯋꯥꯔꯤ ꯁꯥꯟꯅꯔꯒ ꯌꯥꯅꯕ ꯑꯃ ꯄꯣꯔꯛꯈꯤ. ꯅꯨꯄꯥ ꯑꯗꯨꯅ ꯑꯍꯜ ꯑꯗꯨꯗ ꯆꯍꯤ ꯑꯃꯒꯤ ꯃꯇꯨꯡꯗ ꯃꯍꯥꯛꯀꯤ ꯁꯦꯟꯐꯝ ꯑꯗꯨ ꯁꯤꯡꯒꯦ ꯍꯥꯏꯅꯈꯤ. ꯑꯁꯨꯝꯅ ꯑꯍꯜ ꯑꯗꯣ ꯃꯌꯨꯝꯗ ꯍꯟꯈ꯭ꯔꯦ. ꯅꯨꯄꯥ ꯑꯗꯨꯁꯨ ꯃꯌꯨꯝꯗ ꯍꯜꯂꯛꯂꯦ. ꯅꯨꯄꯥ ꯑꯗꯨꯗꯤ ꯃꯌꯨꯝꯗ ꯍꯜꯂꯛꯂꯒ ꯃꯍꯥꯛꯀꯤ ꯆꯦꯛ ꯃꯅꯥ ꯑꯗꯨꯕꯨ ꯎꯔꯒ ꯋꯥꯈꯜ ꯃꯑꯣꯟ ꯀꯌꯥ ꯑꯃ ꯈꯜꯂꯛꯈꯤ. ꯃꯍꯥꯛꯅ ꯈꯟꯈꯤ, ꯃꯍꯥꯛꯀꯤ ꯆꯦꯛ ꯃꯅꯥ ꯑꯁꯦ ꯈꯪꯊꯣꯛꯅꯗꯕ, ꯃꯁꯛ ꯐꯥꯎꯕ ꯈꯪꯅꯗ꯭ꯔꯤꯕ, ꯉꯁꯤ ꯅꯣꯡꯃꯈꯛꯇꯪ ꯈꯪꯅꯕ ꯃꯍꯥꯛꯅ ꯑꯩꯕꯨ ꯊꯥꯖꯕ ꯁꯨꯛ ꯌꯥꯝꯅ ꯂꯩꯗꯨꯅ ꯆꯥꯎꯔꯕ ꯁꯦꯟꯐꯝ ꯑꯁꯤ ꯄꯤꯕ ꯉꯝꯂꯒ ꯑꯩꯅ ꯀꯔꯤꯒꯤ ꯏꯁꯥꯅ ꯏꯁꯥꯕꯨ ꯀꯔꯤꯒꯤ ꯊꯥꯖꯔꯣꯏꯗꯧꯔꯤꯕ? ꯑꯗꯨꯅ ꯑꯩ ꯏꯁꯥꯅ ꯏꯁꯥꯕꯨ ꯍꯣꯠꯅꯖꯒꯅꯤ. ꯃꯁꯤꯅ ꯃꯔꯝ ꯑꯣꯏꯔꯒ ꯑꯍꯜ ꯑꯗꯨꯒꯤ ꯆꯦꯛ ꯃꯅꯥ ꯑꯗꯣ ꯑꯃꯠꯇ ꯁꯣꯛꯈ꯭ꯔꯔꯣꯏ ꯈꯟꯈꯤ. ꯑꯍꯜꯗꯨꯒꯤ ꯆꯦꯛ ꯃꯅꯥꯗꯣ ꯃꯍꯥꯛꯅ ꯌꯥꯝꯅ ꯆꯦꯛꯁꯤꯟꯅ ꯎꯄꯨ ꯑꯃꯒꯤ ꯃꯅꯨꯡꯗ ꯊꯝꯈꯤ. ꯃꯊꯪꯒꯤ ꯅꯨꯃꯤꯠꯇꯒꯤꯗꯤ ꯃꯍꯥꯛ ꯑꯅꯧꯕ ꯑꯁꯥ ꯑꯃꯒ ꯂꯣꯏꯅꯅ ꯍꯣꯠꯅꯕ ꯍꯥꯏꯕꯗꯨ ꯍꯧꯔꯛꯈꯤ. ꯑꯁꯨꯝ ꯍꯣꯠꯅꯕꯅ ꯍꯥꯟꯅꯒꯤ ꯃꯇꯧꯒꯨꯝꯅ ꯃꯍꯥꯛꯁꯦ ꯀꯝꯄꯅꯤ ꯃꯆꯥ ꯑꯃ ꯂꯤꯡꯈꯠꯈꯤ. ꯀꯝꯄꯅꯤ ꯃꯆꯥ ꯑꯗꯨꯗꯒꯤ ꯃꯊꯪ ꯑꯆꯧꯕ ꯀꯝꯄꯅꯤ ꯑꯃ ꯑꯣꯏꯈꯤ. ꯃꯗꯨꯗꯒꯤꯗꯤ ꯃꯍꯥꯛꯁꯨ ꯍꯥꯟꯅꯒꯤ ꯃꯇꯧꯒꯨꯝ ꯁꯦꯟꯖꯥꯎ ꯄꯥꯏꯕ ꯅꯨꯄꯥ ꯑꯃ ꯍꯥꯏꯕꯗꯨ ꯑꯣꯏꯈꯤ. ꯑꯁꯨꯝ ꯍꯧꯈꯤꯕꯅ ꯆꯍꯤ ꯑꯃ ꯐꯥꯔꯛꯂꯦ. ꯑꯍꯜꯗꯨꯒ ꯍꯥꯏꯅꯈꯤꯕꯗꯨꯗꯤ ꯀꯥꯎꯕ ꯂꯩꯇꯦ. ꯆꯍꯤ ꯑꯃ ꯐꯥꯔꯛꯂꯕ ꯃꯇꯨꯡꯗ ꯃꯍꯥꯛꯅ ꯑꯍꯜ ꯑꯗꯨꯕꯨ ꯎꯅꯤꯡꯕꯗꯒꯤ ꯍꯥꯏꯅꯈꯤꯕꯒꯤ ꯃꯇꯨꯡ ꯏꯟꯅ ꯃꯍꯥꯛꯅ ꯄꯥꯛ ꯑꯗꯨꯗ ꯌꯥꯝꯅ ꯍꯔꯥꯎꯅ ꯂꯥꯛꯈꯤ. ꯄꯥꯛ ꯑꯗꯨꯗ ꯐꯝꯗꯨꯅ ꯃꯍꯥꯛꯅ ꯈꯟꯈꯤ, ꯑꯩ ꯑꯍꯜ ꯑꯗꯨꯗ ꯃꯍꯥꯛꯀꯤ ꯆꯦꯛ ꯃꯅꯥ ꯑꯗꯣ ꯁꯤꯖꯤꯟꯅꯗ꯭ꯔꯤ. ꯃꯍꯥꯛꯀꯤ ꯆꯦꯛ ꯃꯅꯥ ꯑꯗꯨꯅ ꯃꯍꯥꯛꯀꯤ ꯄꯨꯟꯁꯤꯕꯨ ꯑꯆꯧꯕ ꯑꯁꯥ ꯑꯃ ꯑꯣꯏꯔꯒ ꯍꯧꯖꯤꯛꯇꯤ ꯃꯄꯨꯡ ꯐꯥꯕ ꯃꯤ ꯍꯥꯏꯕꯗꯨ ꯑꯣꯏꯔꯦ ꯍꯥꯏꯗꯨꯅ ꯇꯝꯖꯅꯤꯡꯈꯤ. ꯑꯁꯨꯝꯅ ꯉꯥꯏꯕꯅ ꯄꯨꯡ 1, 2, 3, 4, 5 ꯑꯁꯨꯝ ꯍꯧꯈ꯭ꯔꯦ. ꯑꯁꯨꯝꯅ ꯀꯨꯏꯅ ꯉꯥꯏꯔꯕꯒꯤ ꯃꯇꯨꯡꯗ
ꯂꯥꯞꯂꯛꯅ ꯑꯍꯜ ꯑꯗꯨ ꯂꯥꯛꯄ ꯎꯈꯤ꯫ ꯃꯥꯅ ꯑꯍꯜ ꯑꯗꯨꯒꯤ ꯃꯅꯥꯛꯇ ꯄ꯭ꯔꯞ ꯆꯪꯁꯤꯟꯗꯨꯅ ꯃꯍꯥꯛꯀꯤ ꯄꯥꯎ ꯑꯗꯨ ꯇꯝꯒꯦ ꯈꯜꯂꯤꯉꯩꯗ ꯑꯍꯜ ꯑꯗꯨ ꯈꯪꯍꯧꯗꯅ ꯑꯦꯝꯕꯨꯂꯦꯟꯁꯇꯒꯤ ꯅꯨꯄꯥ 3-4 ꯀꯨꯝꯊꯔꯛꯇꯨꯅ ꯑꯍꯜ ꯑꯗꯨ ꯐꯥꯔꯒ ꯄꯨꯁꯤꯜꯂꯒ ꯐꯝꯍꯟꯈꯤ꯫ ꯃꯗꯨꯗꯒꯤ ꯅꯨꯄꯥ ꯑꯗꯨꯅ ꯁꯥꯎꯔꯞꯅ ꯂꯥꯎꯔꯛꯈꯤ, ꯀꯔꯤꯒꯤꯅꯣ ꯃꯍꯥꯛꯄꯨ ꯐꯥꯕꯤꯔꯤꯕ? ꯃꯍꯥꯛꯀꯤ ꯂꯝꯗꯝ ꯑꯁꯤꯒꯤ ꯈ꯭ꯋꯥꯏꯗꯒꯤ ꯄꯩꯁꯥ ꯄꯥꯏꯕ ꯃꯤꯁꯛꯅꯤ ꯍꯥꯏꯗꯨꯅ꯫ ꯃꯗꯨꯗꯒꯤ ꯑꯦꯝꯕꯨꯂꯦꯟꯁꯇꯒꯤ ꯅꯨꯄꯥ ꯑꯃ ꯀꯨꯝꯊꯔꯛꯂꯒ ꯍꯥꯏꯈꯤ, ꯃꯍꯥꯛ ꯂꯝꯗꯝꯁꯤꯒꯤ ꯈ꯭ꯋꯥꯏꯗꯒꯤ ꯄꯩꯁꯥ ꯄꯥꯏꯕ ꯅꯨꯄꯥ ꯅꯠꯇꯦ꯫ ꯃꯍꯥꯛꯅ ꯃꯐꯝ ꯑꯁꯤꯗ ꯂꯥꯛꯂꯒ ꯃꯤꯄꯨꯝ ꯈꯨꯗꯤꯡꯃꯛꯇ ꯆꯦꯛ ꯑꯃ ꯁꯥꯏꯟ ꯇꯧꯔꯒ ꯌꯦꯟꯕꯅꯤ꯫ ꯅꯪꯁꯨ ꯁꯥꯏꯟ ꯇꯧꯔꯒ ꯌꯦꯟꯕꯗꯨꯗ ꯌꯥꯎꯔꯨꯔꯕ꯭ꯔꯥ ꯍꯥꯏꯅ ꯍꯪꯂꯛꯈꯤ꯫ ꯃꯗꯨꯗ ꯅꯨꯄꯥ ꯑꯗꯨꯅ ꯈꯨꯝꯂꯛꯈꯤ, ꯃꯍꯥꯛꯁꯨ ꯌꯥꯎꯔꯨꯔꯦ꯫ ꯅꯨꯄꯥ ꯑꯗꯨꯅ ꯈꯨꯝꯂꯛꯈꯤ, ꯃꯍꯥꯛ ꯄꯩꯁꯥ ꯄꯥꯏꯕ ꯃꯤꯒ ꯑꯃꯠꯇ ꯅꯠꯇꯦꯀꯣ, ꯃꯍꯥꯛꯇꯤ ꯑꯉꯥꯎꯕꯅꯤ ꯍꯥꯏꯔꯝꯂꯒ ꯅꯨꯄꯥ ꯑꯗꯨ ꯄꯨꯗꯨꯅ ꯆꯠꯈꯤ꯫ ꯃꯗꯨꯗꯒꯤ ꯅꯨꯄꯥ ꯑꯗꯨ ꯃꯌꯨꯝꯗꯒꯤ ꯍꯜꯂꯒ ꯋꯥꯈꯜ ꯈꯜꯂꯛꯈꯤ꯫ ꯃꯌꯥꯝꯁꯨ ꯑꯩꯅ ꯂꯤꯖꯔꯤꯕ ꯋꯥꯔꯤ ꯑꯁꯤꯗꯒꯤ ꯈꯪꯕꯤꯔꯝꯂꯒꯅꯤ ꯑꯩꯅ ꯃꯌꯥꯝꯒꯤ ꯃꯐꯝꯗ ꯊꯝꯖꯅꯤꯡꯉꯤꯕ ꯃꯦꯁꯦꯖ ꯑꯁꯤ ꯀꯔꯤꯅꯣ ꯍꯥꯏꯕ Believe in yourself. ꯏꯁꯥꯅ ꯏꯁꯥꯕꯨ ꯊꯥꯖꯕ ꯑꯁꯤꯅ ꯁꯪꯁꯥꯔ ꯑꯁꯤꯗ ꯍꯣꯠꯅꯕꯗ ꯑꯣꯏꯊꯣꯛꯇꯕ ꯂꯩꯇꯦ ꯍꯥꯏꯕꯁꯤ ꯃꯌꯥꯝꯒꯤ ꯃꯐꯝꯗ ꯊꯝꯖꯅꯤꯡꯉꯤ꯫ ꯉꯁꯤ ꯑꯩꯒꯤ ꯋꯥꯔꯤ ꯑꯁꯤꯕꯨ ꯇꯥꯕꯤꯔꯤꯕ ꯃꯤꯑꯣꯏꯁꯤꯡꯒꯤ ꯃꯐꯝꯗ ꯀꯔꯤ ꯐꯥꯎꯕꯤꯕꯒꯦ ꯍꯥꯏꯕꯗꯤ ꯋꯥꯔꯤ ꯑꯁꯤꯕꯨ ꯇꯥꯕꯗ ꯅꯨꯡꯉꯥꯏꯕꯤꯕ꯭ꯔꯥ ꯅꯠꯇ꯭ꯔꯒ ꯅꯨꯡꯉꯥꯏꯇꯕ꯭ꯔꯥ ꯍꯥꯏꯕꯗꯨ ꯃꯌꯥꯝꯒꯤ ꯃꯃꯜ ꯌꯥꯝꯂꯕ ꯀꯃꯦꯟ ꯑꯃꯃꯝꯇꯪ ꯄꯤꯕꯤꯔꯝꯃꯨ꯫ ꯃꯁꯤꯗꯁꯨ ꯅꯠꯇꯅ ꯀꯔꯤꯒꯨꯝꯕ ꯑꯗꯣꯝꯒꯤ ꯊꯃꯣꯏꯗꯅ ꯋꯥꯔꯤ ꯑꯁꯤꯕꯨ ꯅꯨꯡꯉꯥꯏꯕꯤꯕ ꯊꯣꯛꯄꯤꯔꯕꯗꯤ ꯁꯕꯁꯀ꯭ꯔꯥꯏꯕꯁꯨ ꯇꯧꯕꯤꯔꯝꯃꯨ ꯍꯥꯏꯅ SDU ꯁ꯭ꯇꯨꯗꯤꯑꯣꯒꯤ ꯃꯥꯏꯀꯩꯗꯒꯤ ꯅꯤꯡꯁꯤꯡꯖꯔꯤ꯫